ꯐꯖꯔꯦ ꯑꯦꯛꯁꯟ ꯉꯥꯏꯕꯗ꯫ ꯉꯁꯤꯗꯤ ꯖꯤꯔꯤꯕꯥꯝꯗ ꯀꯨꯀꯤꯁꯤꯡꯅ ꯇꯧꯔꯤꯕ ꯃꯇꯧꯁꯦ, ꯏꯔꯥꯡ ꯊꯣꯛꯂꯛꯏꯕ ꯃꯔꯨꯁꯦ ꯀꯗꯥꯏꯗꯒꯤꯅꯣ? ꯃꯔꯨꯁꯦ ꯃꯨꯊꯠꯄꯤꯌꯨ꯫ ꯃꯔꯨꯁꯦ ꯀꯨꯀꯤꯅꯦꯕ꯫ ꯆꯨꯔꯆꯥꯟꯄꯨꯔꯗ ꯈꯪꯗꯦ, ꯑꯗꯨꯒ ꯀꯥꯡꯄꯣꯛꯄꯤꯗ ꯈꯪꯗꯦ, ꯃꯣꯔꯦꯗ ꯈꯪꯗꯦ, ꯍꯧꯖꯤꯛ ꯍꯧꯖꯤꯛ ꯖꯤꯔꯤꯗ ꯑꯃꯨꯛ ꯇꯧꯔꯛꯏꯕ ꯃꯌꯥꯝꯁꯤꯒꯤ ꯃꯔꯨꯁꯦ ꯀꯗꯥꯏꯗꯒꯤ ꯊꯣꯛꯂꯛꯀꯦ? ꯃꯔꯨꯁꯦ ꯃꯨꯊꯠꯄꯤꯌꯨ꯫ ꯃꯔꯨ ꯂꯩꯔꯗꯤ ꯃꯌꯣꯟ ꯆꯣꯡꯉꯛꯄ ꯌꯥꯏꯑꯕ꯫ ꯃꯔꯨꯁꯦ ꯀꯨꯀꯤꯅꯦꯕ꯫ ꯑꯦꯛꯁꯟ ꯌꯦꯡꯕꯤꯌꯨ, ꯑꯦꯛꯁꯟꯁꯦ꯫ ꯑꯩꯈꯣꯏ ꯃꯩꯇꯩꯗ ꯏꯝꯐꯥꯜ ꯃꯅꯨꯡꯗ ꯏꯃꯥꯁꯤꯡꯅ ꯆꯨꯝꯅꯒꯤ ꯙꯔꯅꯥ ꯐꯝꯖꯕꯗ ꯑꯗꯨꯒ ꯑꯦꯛꯁꯟ ꯇꯧꯁꯦ, ꯑꯦꯛꯁꯟꯗꯣ ꯑꯗꯨꯒ ꯄꯤꯅ ꯂꯩꯔꯦ꯫ ꯑꯗꯨꯏꯗ ꯅꯣꯡꯃꯩ ꯀꯥꯞꯁꯜꯂ ꯏꯃꯥ ꯀꯌꯥꯅꯣ ꯁꯣꯛꯅ ꯑꯦꯝꯕꯨꯂꯦꯟꯁꯇ ꯄꯨꯔ ꯄꯨꯔ ꯍꯣꯠꯅꯈꯤꯕꯗꯣ꯫ ꯑꯗꯣ ꯀꯨꯀꯤꯁꯤꯡꯅ ꯂꯥꯟꯗꯥꯔꯤꯕ ꯃꯐꯝꯁꯤꯡꯗꯨ ꯑꯦꯛꯁꯟꯗꯣ ꯇꯧꯕꯤꯌꯣ, ꯑꯦꯛꯁꯟꯗꯣ ꯉꯥꯏꯖꯔꯤ꯫ ꯑꯁꯤꯒꯨꯝꯕ ꯐꯖꯈ꯭ꯔꯕ ꯗꯤꯚꯥꯏꯠ ꯑꯦꯟ ꯔꯨꯜꯒꯤ ꯃꯇꯧ ꯃꯑꯣꯡꯒꯤ ꯖꯤꯔꯤꯕꯥꯝꯗ ꯇꯧꯔꯤꯕ ꯑꯦꯛꯁꯟꯁꯦ ꯐꯖꯔꯦ ꯀꯨꯀꯤꯅ ꯇꯧꯔꯤꯕꯁꯤꯗꯤ꯫ ꯀꯨꯀꯤ ꯃꯌꯥꯝꯅ ꯏꯝꯐꯥꯜꯗ ꯄꯣꯠ ꯄꯨꯕ ꯌꯥꯔꯣꯏ ꯍꯥꯏꯅ ꯊꯤꯡꯖꯤꯜꯂꯦ ꯍꯧꯖꯤꯛ꯫ ꯂꯩꯉꯥꯛꯄꯣꯛꯄꯤꯗ ꯀꯨꯀꯤ ꯃꯌꯥꯝꯅ ꯆꯠꯄ ꯌꯥꯔꯣꯏ ꯍꯥꯏꯅ꯫ ꯀꯨꯀꯤ ꯅꯨꯄꯤ ꯃꯌꯥꯝꯁꯤꯅ ꯃꯉꯛ ꯄꯥꯏꯅ ꯏꯜꯂꯤꯕ ꯁꯦꯟꯇ꯭ꯔꯦꯜ ꯐꯣꯔꯁꯁꯤꯡꯁꯦ, ꯃꯈꯥꯗꯁꯨ ꯁꯦꯟꯇ꯭ꯔꯦꯜ ꯐꯣꯔꯁ ꯃꯌꯥꯝ ꯑꯃ ꯂꯩꯔꯤꯕꯅꯦꯕ꯫ ꯑꯗꯨꯒꯗꯤ ꯃꯣꯏ ꯅꯣꯡꯃꯩ ꯀꯥꯞꯇꯦ, ꯑꯗꯨꯒꯗꯤ ꯃꯣꯏ ꯃꯣꯛ ꯕꯣꯝ ꯀꯥꯞꯇꯦꯕ꯫ ꯑꯁꯤꯅꯤ ꯁꯦꯟꯇ꯭ꯔꯦꯜ ꯐꯣꯔꯁꯅ ꯍꯧꯖꯤꯛ ꯇꯧꯔꯤꯕ ꯃꯇꯧ ꯃꯑꯣꯡꯁꯦ꯫ ꯑꯁꯨꯝ ꯌꯦꯡꯉꯨ, ꯃꯩꯇꯩꯅ ꯇꯥꯕ ꯃꯐꯝꯗꯗꯤ ꯈꯨꯗꯛꯇ ꯀꯥꯞꯈ꯭ꯔꯅꯦꯕ꯫ ऐसे धक्का मत दो आप लोग, धक्का मत दो। आपको भी चोट लगा है। ꯑꯣ, ꯑꯦꯛꯁꯟ ꯑꯝꯇ ꯇꯧꯕꯤꯔꯣ, ꯑꯦꯛꯁꯟ ꯉꯥꯏꯖꯔꯤ, ꯑꯦꯛꯁꯟ ꯌꯦꯡꯖꯒꯦ ꯍꯥꯏꯅ ꯉꯥꯏꯖꯔꯤ꯫ ꯑꯩꯈꯣꯏꯒꯤ ꯃꯩꯇꯩ ꯃꯆꯥ ꯁ꯭ꯇꯨꯗꯦꯟꯠꯅ ꯆꯨꯝꯅꯒꯤ ꯄ꯭ꯔꯣꯇꯦꯁ ꯇꯧꯕꯗꯗꯤ ꯅꯣꯡꯃꯩꯅ ꯀꯥꯞꯁꯜꯂꯒ ꯁꯤꯒ ꯁꯣꯜꯖꯔꯗ ꯅꯣꯡꯃꯩꯅ ꯀꯥꯞꯁꯟꯗꯅ ꯑꯉꯥꯡꯗꯣ ꯁꯣꯏꯅꯥꯏꯍꯜꯂꯤꯑꯕ꯫ ꯑꯗꯣ ꯍꯧꯖꯤꯛ ꯍꯧꯖꯤꯛ ꯖꯤꯔꯤꯕꯥꯝꯗꯒꯤ ꯏꯝꯐꯥꯜꯗ ꯊꯣꯛꯂꯛꯀꯗꯕ ꯒꯥꯔꯤ ꯀꯌꯥ, ꯑꯗꯨꯒ ꯀꯟꯚꯣꯏ ꯐꯥꯎꯅ ꯀꯨꯀꯤꯁꯤꯡꯅ ꯅꯤꯡꯍꯜꯍꯜꯂꯤꯑꯕ꯫ ꯑꯁꯤ ꯃꯇꯝꯗꯒꯗꯤ ꯚꯤꯗꯤꯑꯣꯁꯦ ꯍꯥꯟꯅ ꯌꯦꯡꯃꯤꯟꯅꯈꯤꯁꯤ, ꯏꯆꯤꯟ ꯏꯅꯥꯎ ꯃꯌꯥꯝ꯫ ꯍꯧꯖꯤꯛ ꯏꯁꯀꯣꯔꯠ ꯆꯠꯄ ꯌꯥꯗꯅ ꯃꯃꯥꯏ ꯂꯩꯔꯦ ꯑꯃꯨꯛ ꯄꯥꯔꯀꯤꯡꯗ꯫ ꯆꯠꯄ ꯌꯥꯗꯕꯅ ꯃꯃꯥꯏ ꯂꯩꯊꯣꯛꯑꯦ꯫ ꯀꯨꯀꯤꯅ ꯉꯝꯈ꯭ꯔꯦ꯫ ꯑꯦꯛꯁꯟꯁꯦ ꯑꯩꯈꯣꯏ ꯃꯩꯇꯩꯗꯇ ꯇꯧꯗꯣꯔꯤꯕ ꯀꯩꯅꯣꯝ ꯇꯧꯔꯤꯑꯕ꯫ ꯀꯨꯀꯤꯅ ꯇꯧꯅꯤꯡ ꯇꯧꯕꯗꯗꯤ ꯑꯦꯛꯁꯟ ꯇꯧꯕ ꯌꯥꯗꯦꯕ꯫ ꯇꯧꯕ ꯌꯥꯗꯦ, ꯑꯗꯨꯗꯤ ꯇꯧꯗ꯭ꯔꯤꯕꯁꯤꯅꯤ ꯀꯨꯀꯤꯗꯗꯤ ꯑꯦꯛꯁꯟ꯫ ꯀꯨꯀꯤꯅ ꯍꯧꯖꯤꯛ ꯖꯤꯔꯤꯕꯥꯝꯗ ꯏꯐ ꯐꯔ ꯂꯩꯕ ꯃꯐꯝꯗ ꯌꯨꯝ ꯃꯩ ꯊꯥꯗꯅ ꯃꯤ ꯍꯥꯠꯇꯅ ꯇꯧꯔꯛꯏꯕ ꯃꯐꯝꯁꯦ ꯑꯗꯨꯒꯗꯤ ꯑꯦꯛꯁꯟ ꯇꯧꯗꯦ꯫ ꯑꯩꯈꯣꯏꯒꯤ ꯁ꯭ꯇꯨꯗꯦꯟꯗꯗꯤ ꯅꯣꯡꯃꯩ ꯀꯥꯞꯄꯒ ꯑꯦꯛꯁꯟ ꯍꯦꯛꯇ ꯇꯧꯊꯣꯛꯏꯑꯕ꯫ ꯑꯩꯈꯣꯏꯒꯤ ꯏꯃꯥꯁꯤꯡꯗꯗꯤ ꯃꯣꯛ ꯕꯣꯝ ꯀꯥꯞꯁꯜꯂꯤꯑꯕ꯫ ꯆꯨꯝꯅꯒꯤ ꯂꯩꯔꯤꯕ ꯑꯩꯈꯣꯏꯒꯤ ꯏꯐ ꯐꯅ ꯆꯠꯆꯔꯤꯕ, ꯐꯝꯖꯔꯤꯕ ꯙꯔꯅꯥ ꯃꯐꯝꯗꯗꯤ ꯍꯦꯛꯇ ꯅꯣꯡꯃꯩ ꯀꯥꯞꯁꯟꯗꯅ, ꯇꯤꯌꯥꯔ ꯒ꯭ꯌꯥꯁ ꯀꯥꯞꯁꯟꯗꯅ, ꯃꯐꯝ ꯃꯔꯥꯡ ꯈꯪꯍꯟꯗꯅ, ꯀꯣꯏꯉꯥꯎ ꯉꯥꯎꯅ ꯑꯦꯝꯕꯨꯂꯦꯟꯁꯇ ꯏꯃꯥ ꯀꯌꯥꯅꯣ ꯄꯨꯈꯤꯕꯗꯣ꯫ ꯑꯗꯣ ꯍꯧꯖꯤꯛ ꯍꯧꯖꯤꯛ ꯀꯨꯀꯤꯁꯤꯡꯅ CMꯒꯤ ꯀꯟꯚꯣꯏꯗ ꯐꯥꯎꯅ ꯅꯣꯡꯃꯩ ꯀꯥꯞꯁꯜꯂꯛꯇꯅ ꯈꯪꯉꯤꯕ, ꯃꯥꯂꯦꯝ ꯄꯨꯝꯕꯅ ꯈꯪꯉꯤꯕ ꯃꯐꯝꯁꯦ, ꯑꯁꯤꯒꯨꯝꯕ ꯃꯐꯝꯁꯤꯡꯗꯗꯤ ꯑꯦꯛꯁꯟ ꯀꯗꯥꯏꯅꯣ? ꯀꯗꯥꯏꯅꯣ ꯑꯦꯛꯁꯟ ꯍꯥꯏꯕ ꯑꯦꯛꯁꯟꯁꯦ ꯀꯗꯥꯏꯅꯣ? ꯑꯦꯛꯁꯟ ꯌꯦꯡꯖꯒꯦ, ꯑꯦꯛꯁꯟ ꯉꯥꯏꯖꯔꯤ, ꯃꯩꯇꯩꯗꯇ ꯑꯦꯛꯁꯟ ꯇꯧꯅ ꯂꯩꯔꯦ꯫ ꯑꯗꯨꯒ ꯂꯥꯜꯍꯧꯕ ꯀꯨꯀꯤ ꯇꯦꯔꯣꯔꯤꯁꯁꯤꯡꯅ ꯃꯅꯤꯄꯨꯔ ꯊꯨꯒꯥꯏꯔꯤꯕ, ꯃꯥꯂꯦꯝ, ꯑꯩꯈꯣꯏ ꯏꯟꯗꯤꯌꯥ ꯊꯨꯒꯥꯏꯅꯕ ꯍꯣꯠꯅꯔꯤꯕꯁꯦ ꯃꯥꯂꯦꯝ ꯄꯨꯝꯕꯅ ꯈꯪꯉꯤꯕꯅꯦꯕ꯫ ꯑꯁꯤ ꯃꯐꯝꯁꯤꯡꯁꯤꯒꯗꯤ ꯔꯦꯄꯤꯗ ꯑꯦꯛꯁꯟ ꯀꯥꯡꯕꯨ ꯀꯥꯏ ꯆꯪꯈ꯭ꯔꯒꯦ? ꯁꯦꯟꯇ꯭ꯔꯦꯜ ꯐꯣꯔꯁ ꯀꯥꯏ ꯆꯪꯈ꯭ꯔꯒꯦ? CRP ꯈꯪꯗꯦ, ꯂꯩꯔꯤꯕ ꯐꯣꯔꯁ ꯃꯌꯥꯝꯁꯦ ꯀꯗꯥꯏ ꯆꯪꯈ꯭ꯔꯒꯦ? ꯑꯦꯛꯁꯟꯗꯣ ꯑꯝꯇ, ꯑꯗꯨꯒ ꯃꯅꯤꯄꯨꯔ ꯊꯨꯒꯥꯏꯔꯤꯕ, ꯏꯟꯗꯤꯌꯥ ꯊꯨꯒꯥꯏꯔꯤꯕ, ꯑꯗꯨꯒ ꯑꯁꯤꯒꯨꯝꯕ ꯏꯁꯨ, ꯀ꯭ꯔꯥꯏꯁꯤꯁ ꯃꯌꯥꯝ ꯊꯣꯛꯍꯜꯂꯤꯕꯁꯦ, ꯑꯁꯤꯒꯨꯝꯕ ꯃꯐꯝꯁꯤꯡꯁꯤꯒ ꯆꯪꯉꯒ ꯑꯦꯛꯁꯟꯗꯣ ꯇꯧꯕꯤꯔꯣ꯫ ꯖꯤꯔꯤꯕꯥꯝꯗ ꯑꯦꯛꯁꯟꯁꯦ ꯑꯝꯇ ꯇꯧꯕꯤꯔꯣ꯫ ꯃꯔꯨꯗꯣ ꯃꯨꯊꯠꯄꯤꯌꯣꯕ꯫ ꯏꯔꯥꯡꯁꯦ ꯀꯗꯥꯏꯗꯒꯤ ꯊꯣꯛꯂꯛꯏꯅꯣ, ꯑꯗꯨꯒꯤ ꯃꯔꯨꯗꯣ ꯃꯨꯊꯠꯄꯤꯌꯣꯕ꯫ ꯏꯔꯥꯡꯒꯤ ꯃꯔꯨꯗꯤ ꯀꯨꯀꯤꯅꯦꯕ꯫ ꯀꯨꯀꯤ ꯍꯥꯏꯕꯁꯦ, ꯀꯨꯀꯤꯁꯦ ꯃꯨꯊꯠꯂꯒꯅꯦꯕ ꯏꯔꯥꯡꯁꯦ ꯐꯗꯣꯔꯤꯕꯁꯦ꯫ ꯖꯤꯔꯤꯕꯥꯝꯗꯁꯨ ꯏꯐ ꯐꯅ ꯂꯩꯔꯝꯃꯤꯕꯁꯦ ꯀꯨꯀꯤꯁꯤꯡꯅ ꯃꯤꯆꯝ ꯍꯥꯠꯄꯗꯒꯤ, ꯃꯩꯇꯩꯒꯤ ꯌꯨꯝ ꯃꯩ ꯊꯥꯔꯛꯄꯗꯒꯤ ꯏꯔꯥꯡ ꯍꯧꯔꯛꯄꯅꯤ꯫ ꯆꯨꯔꯆꯥꯟꯄꯨꯔꯗꯁꯨ ꯀꯨꯀꯤꯁꯤꯡꯅ ꯑꯁꯨꯝ ꯄꯤꯁ ꯔꯦꯂꯤꯅꯤ ꯍꯥꯏꯔꯒ ꯑꯍꯥꯟꯕꯗ ꯑꯗꯨꯒꯤ ꯃꯃꯥꯡꯗ CMꯒꯤ ꯀꯝꯃ꯭ꯌꯨꯅꯤꯇꯤ ꯍꯣꯜ ꯑꯣꯄꯦꯅꯤꯡ ꯇꯧ ꯆꯠꯀꯗꯕꯗꯣ, ꯑꯗꯨꯒ ꯃꯩ ꯊꯥꯗꯣꯛꯅ ꯑꯗꯨꯒꯩ ꯁꯨꯝ ꯏꯔꯥꯡꯁꯦ ꯈꯔ ꯈꯔ ꯍꯧꯒꯠꯂꯛꯑꯕꯅꯦꯕ꯫ ꯃꯔꯨꯁꯦ ꯀꯗꯥꯏꯗ ꯂꯩ? ꯏꯔꯥꯡ ꯍꯧꯔꯛꯏꯕ ꯃꯔꯨꯁꯦ ꯀꯔꯤꯅꯣ ꯍꯥꯏꯕꯁꯦ ꯃꯤꯆꯝ ꯑꯩꯈꯣꯏꯅ ꯈꯪꯕ ꯉꯝꯃꯒ, ꯑꯆꯧ ꯑꯁꯥꯡ ꯂꯩꯔꯤꯕ, ꯑꯆꯧ ꯑꯆꯧꯕ, ꯑꯗꯨꯛ ꯌꯥꯝꯅ ꯂꯥꯏꯔꯤꯛ ꯂꯥꯏꯁꯨ ꯍꯩꯅ ꯃꯇꯤꯛ ꯆꯥꯅ ꯃꯥꯏ ꯃꯥꯏꯒꯤ ꯐꯝ ꯄꯨꯔꯤꯕ ꯃꯌꯥꯝꯁꯤꯅ ꯀꯔꯤꯒꯤ ꯈꯪꯉꯣꯏꯗꯣꯔꯤꯕꯅꯣ? ꯑꯗꯨꯒ ꯀꯨꯀꯤꯅ ꯏꯔꯥꯡ ꯇꯧꯔꯛꯏꯕ ꯃꯐꯝ ꯃꯐꯝꯁꯤꯡꯁꯤꯒ ꯏꯔꯥꯡꯁꯦ ꯂꯣꯏꯁꯟꯕꯁꯦ ꯆꯪꯉ ꯆꯪꯉꯒ ꯇꯛꯈꯥꯏꯕꯤꯔꯒ ꯏꯔꯥꯡꯁꯦ ꯂꯣꯏꯁꯟꯕꯤꯗꯦꯕ꯫ ꯍꯥꯏꯔꯨꯔꯒ ꯃꯁꯥ ꯃꯁꯥꯒꯤ ꯃꯊꯧ ꯂꯣꯏꯅ ꯇꯧꯏ ꯍꯥꯏꯔꯛꯀꯅꯦꯕ꯫ ꯃꯁꯥ ꯃꯁꯥꯒꯤ ꯃꯊꯧ ꯇꯧꯕꯗꯣ ꯑꯩꯈꯣꯏꯅ ꯇꯥꯛꯄꯩ ꯋꯥ ꯅꯠꯇꯦ꯫ ꯋꯥꯔꯤꯕꯁꯦ ꯀꯅꯥꯅ ꯋꯥꯔꯤꯒꯦꯕ? ꯃꯤꯆꯝꯅ ꯋꯥꯔꯤꯑꯕ꯫ ꯑꯁꯤꯒ ꯋꯥꯔꯤꯕꯁꯦ ꯑꯋꯥꯕ ꯃꯐꯝꯗꯣ ꯂꯥꯛꯑꯒ ꯃꯇꯦꯡ ꯈꯔ ꯄꯥꯡꯖꯔꯤ, ꯑꯋꯥꯕꯗꯣ ꯁꯔꯨꯛ ꯌꯥꯖꯔꯤ ꯍꯥꯏꯔꯒ ꯌꯥꯕ꯭ꯔꯥꯕ? ꯑꯋꯥꯕ ꯊꯦꯡꯅꯔꯤꯕ ꯃꯤꯀꯨꯞ ꯃꯤꯀꯨꯞ ꯀꯌꯥ ꯂꯥꯟꯊꯣꯛꯑꯒ, ꯄꯨꯡꯁꯤꯡ ꯀꯌꯥ ꯂꯥꯜꯂꯛꯑꯒ, ꯅꯨꯃꯤꯠ ꯀꯌꯥꯅꯤ ꯂꯥꯜꯂꯛꯑꯒ, ꯉꯁꯤ ꯊꯥ ꯀꯌꯥ ꯂꯥꯜꯂꯛꯑꯒ ꯆꯍꯤ ꯍꯦꯜꯂꯛꯑꯦꯕ꯫ ꯋꯥꯔꯤꯕ ꯆꯩꯅꯥꯁꯦ ꯀꯅꯥꯅ ꯈꯥꯡꯉꯤꯒꯦ? ꯀꯅꯥꯅ ꯐꯪꯉꯤꯒꯦꯕ? ꯑꯉꯥꯡ ꯄꯤꯁꯛꯇꯒꯤ ꯍꯧꯕꯗꯨꯅ ꯂꯥꯌꯦꯡꯕ ꯉꯝꯗꯗꯅ ꯁꯤꯔꯤꯕ ꯏꯃꯥꯗꯒꯤ ꯍꯧꯔꯛꯄꯗꯨꯅ ꯑꯗꯨꯒꯨꯝꯕ ꯀꯌꯥ ꯑꯃ ꯉꯁꯤ ꯑꯋꯥꯕ ꯃꯌꯥꯝꯁꯤꯒꯤ ꯃꯥꯌꯣꯛꯅꯔꯤꯕꯁꯦ ꯀꯅꯥꯅꯣ? ꯃꯤꯆꯝꯅ ꯃꯥꯌꯣꯛꯅꯔꯤꯕ ꯑꯋꯥꯕꯁꯦ ꯀꯅꯥꯅ ꯐꯪꯒꯦ? ꯑꯋꯥꯕ ꯁꯔꯨꯛ ꯌꯥꯖꯔꯤ ꯍꯥꯏꯕꯁꯤꯒ ꯍꯛꯊꯦꯡꯅꯅ ꯄ꯭ꯔꯦꯛꯇꯤꯀꯦꯜꯂꯤ ꯑꯋꯥꯕ ꯐꯪꯅꯔꯤꯕꯁꯤꯒ ꯈꯦꯠꯅꯕ ꯌꯥꯝꯅ ꯂꯩꯌꯦꯕ꯫ ꯑꯩꯈꯣꯏꯁꯨ ꯆꯠꯂꯒ ꯃꯐꯝꯗ ꯆꯠꯂꯒ ꯈꯔ ꯈꯔ ꯑꯋꯥ ꯑꯅꯥ ꯍꯪꯖꯔꯝꯃꯤ, ꯑꯋꯥ ꯑꯅꯥꯁꯤꯡ ꯃꯇꯦꯡ ꯇꯧꯖꯔꯝꯃꯤ꯫ ꯑꯗꯨꯅ ꯃꯈꯣꯏꯒꯤ ꯁꯨꯛ ꯋꯥꯔꯤꯕ ꯊꯃꯣꯏꯗ ꯑꯆꯥꯛꯄ ꯃꯌꯥꯝ, ꯑꯋꯥꯕ ꯅꯨꯡꯉꯥꯏꯇꯕ ꯃꯌꯥꯝꯁꯦ ꯑꯩꯈꯣꯏꯅ ꯀꯣꯛꯍꯟꯕ ꯉꯝꯕ꯭ꯔꯥꯕ? ꯉꯝꯗꯦꯕ꯫ ꯑꯗꯣ ꯊꯣꯛꯍꯜꯂꯤꯕ ꯑꯁꯤꯒꯨꯝꯕ ꯃꯌꯥꯝꯁꯤꯒꯤ ꯃꯔꯨꯁꯦ ꯀꯗꯥꯏꯗꯒꯤꯅꯣ? ꯃꯔꯨꯁꯦ ꯃꯨꯊꯠꯐꯝ ꯊꯣꯛꯄ꯭ꯔꯥ ꯊꯣꯛꯇ꯭ꯔꯥꯕ? ꯇꯨꯡꯗ ꯑꯃꯨꯛ ꯃꯔꯨꯗꯣ ꯂꯩꯔꯗꯤ ꯃꯌꯣꯟꯁꯦ ꯑꯃꯨꯛꯀ ꯆꯣꯡꯉꯛꯄꯁꯨ ꯌꯥꯏꯑꯕ꯫ ꯑꯗꯨꯅ ꯃꯔꯨꯁꯦ ꯃꯨꯊꯠꯄꯒꯤ ꯃꯊꯧ ꯇꯥꯏꯌꯦꯕ꯫ ꯑꯗꯨ ꯁꯦꯟꯇ꯭ꯔꯦꯜ ꯒꯣꯚꯔꯟꯃꯦꯟꯠ ꯑꯃꯁꯨꯡ ꯂꯩꯔꯤꯕ ꯁꯦꯟꯇ꯭ꯔꯦꯜ ꯐꯣꯔꯁ ꯃꯌꯥꯝꯅ ꯀꯔꯤ ꯃꯤꯠꯌꯦꯡ ꯆꯪꯉꯤꯕ, ꯀꯔꯤ ꯈꯜꯂꯤꯕ, ꯑꯗꯨꯗꯤ ꯃꯈꯣꯏ ꯃꯈꯣꯏꯅ ꯈꯪꯈ꯭ꯔꯦ꯫ ꯇꯧꯕꯇꯕꯨ ꯃꯩꯇꯩꯗ ꯔꯤꯄꯤꯠ ꯑꯦꯛꯁꯟ ꯀꯥꯡꯕꯨ ꯈꯪꯗꯦ, ꯁꯦꯟꯇ꯭ꯔꯦꯜ ꯐꯣꯔꯁꯅ ꯈꯪꯗꯦ, ꯏꯝꯐꯥꯜꯗ ꯀꯜꯂꯤꯕ ꯃꯇꯧ ꯊꯧꯅꯥ ꯃꯌꯥꯝꯗꯣ, ꯍꯧꯖꯤꯛ ꯍꯧꯖꯤꯛ ꯀꯨꯀꯤꯁꯤꯡꯅ ꯂꯥꯟꯗꯥꯔꯤꯕ ꯃꯐꯝꯁꯤꯡꯗꯨꯒ ꯑꯗꯨꯒꯤ ꯊꯧꯅꯥ ꯑꯦꯛꯁꯟꯗꯣ ꯑꯝꯇ ꯎꯠꯄꯤꯌꯨ ꯍꯥꯏꯕ꯫ ꯍꯥꯏꯖꯒꯗꯕꯗꯤ, ꯍꯧꯖꯤꯛ ꯍꯧꯖꯤꯛ ꯖꯤꯔꯤꯕꯥꯝꯗ ꯌꯥꯝꯅ ꯑꯋꯥ ꯑꯅꯥ ꯇꯥꯅꯕꯒꯤ ꯃꯇꯧ ꯃꯑꯣꯡꯗ ꯍꯧꯖꯤꯛ ꯂꯩꯔꯤꯕꯁꯦ ꯃꯌꯥꯝꯅꯁꯨ ꯂꯣꯏ ꯎꯔꯝꯃꯅꯤ꯫ ꯑꯃꯨꯛ ꯑꯃꯨꯛ ꯀꯥ ꯍꯦꯟꯅ ꯑꯋꯥ ꯑꯅꯥꯁꯦ ꯊꯣꯛꯂꯛꯇ꯭ꯔꯤꯉꯩ ꯃꯇꯝꯗ, ꯑꯊꯨꯕ ꯃꯇꯝꯗ ꯃꯤꯠꯌꯦꯡ ꯆꯪꯁꯤꯟꯕꯤꯔꯒ, ꯑꯁꯤꯒ ꯑꯋꯥ ꯑꯅꯥ ꯇꯥꯔꯤꯕ ꯃꯌꯥꯝꯁꯦ ꯃꯥ ꯃꯥꯒꯤ ꯃꯐꯝꯗ ꯌꯧꯅꯕ, ꯑꯗꯨꯒ ꯇꯨꯡꯗ ꯑꯃꯨꯛ ꯁꯤ ꯊꯣꯛꯇꯅꯕ ꯃꯇꯤꯛ ꯆꯥꯅ ꯀꯔꯝꯕ ꯐꯤꯔꯦꯞ ꯂꯧꯔꯒ, ꯀꯔꯝꯕ ꯆꯦꯛꯁꯤꯟ ꯊꯧꯔꯥꯡ ꯂꯧꯒꯅꯤ ꯍꯥꯏꯕꯁꯦ ꯑꯁꯤ ꯂꯧꯍꯟꯖꯅꯤꯡꯕꯗꯒꯤ ꯃꯌꯥꯝꯒꯤ ꯃꯐꯝꯗ ꯑꯁꯤ ꯋꯥꯐꯝꯁꯦ ꯊꯝꯖꯔꯛꯄꯅꯤ꯫ ꯑꯩꯈꯣꯏꯒꯤ ꯈꯨꯟꯉꯥꯏꯕ ꯏꯕꯨꯡ ꯏꯄ꯭ꯋꯥꯁꯤꯡꯅ ꯉꯥꯛ ꯉꯥꯛꯇꯅ ꯉꯁꯤ ꯌꯧꯐꯥꯎꯗ ꯑꯁꯤ ꯂꯩꯔꯛꯏꯕꯅꯤ꯫ ꯑꯗꯣ ꯈꯨꯟꯉꯥꯏꯕ ꯏꯕꯨꯡ ꯏꯄ꯭ꯋꯥꯁꯤꯡꯅ ꯀꯌꯥꯝꯅꯣ ꯉꯥꯛꯇꯣꯔꯤꯕ? ꯁꯦꯟꯇ꯭ꯔꯦꯜ ꯐꯣꯔꯁ ꯂꯩꯔꯤꯕ, ꯑꯗꯨꯒ ꯂꯩꯔꯤꯕ ꯐꯣꯔꯁ ꯃꯌꯥꯝꯁꯤꯅ ꯇꯣꯂꯣꯞ ꯆꯥꯔ ꯆꯥꯔ ꯂꯩꯔꯤꯕ ꯐꯣꯔꯁ ꯃꯌꯥꯝꯁꯦ, ꯑꯁꯤꯁꯤꯡꯁꯤꯅ ꯆꯪꯉꯛꯑꯒ ꯍꯧꯖꯤꯛ ꯍꯧꯖꯤꯛꯀꯤ ꯏꯔꯥꯡ ꯀꯜꯂꯤꯕ, ꯏꯔꯥꯡ ꯁꯧꯒꯠꯂꯤꯕ ꯃꯐꯝ ꯃꯐꯝꯁꯤꯡꯁꯤꯒ ꯃꯈꯣꯏ ꯃꯈꯣꯏꯒꯤ ꯊꯧꯅꯥꯗꯣ ꯃꯇꯤꯛ ꯆꯥꯅ ꯐꯨꯗꯣꯛꯄꯤꯌꯨ ꯍꯥꯏꯕ ꯍꯥꯏꯖꯒꯦ꯫ ꯑꯗꯣ ꯏꯆꯤꯜ ꯏꯅꯥꯎ ꯃꯌꯥꯝ, ꯌꯥꯝ ꯁꯥꯡꯅ ꯉꯥꯡꯉꯔꯣꯏꯒꯦ꯫ ꯍꯥꯏꯖꯒꯗꯕꯗꯤ, ꯑꯋꯥ ꯑꯅꯥ ꯇꯥꯍꯜꯂꯤꯕ, ꯊꯣꯛꯍꯜꯂꯤꯕ ꯃꯌꯥꯝꯁꯦ ꯀꯅꯥꯅ ꯊꯣꯛꯍꯜꯂꯛꯏꯕꯅꯣ, ꯑꯁꯤ ꯐꯖꯅ ꯊꯤꯕꯤꯔꯒ ꯑꯁꯤꯒꯨꯝꯕ ꯃꯔꯨ ꯑꯣꯏꯕ ꯃꯔꯨꯁꯦ ꯑꯁꯤ ꯃꯨꯊꯠꯄꯤꯅꯧ, ꯑꯁꯤꯁꯦ ꯃꯨꯊꯠꯄꯤꯌꯨ ꯍꯥꯏꯅ ꯑꯁꯤ ꯃꯌꯥꯝꯒꯤ ꯃꯐꯝꯗ ꯉꯁꯤ ꯚꯤꯗꯤꯑꯣꯁꯤꯃ ꯊꯝꯖꯕꯅꯤ꯫ ꯉꯁꯤꯒꯤꯗꯤ ꯂꯣꯏꯁꯤꯟꯖꯔꯒꯦ꯫ ꯏꯆꯤꯜ ꯏꯅꯥꯎ ꯃꯌꯥꯝ ꯄꯨꯝꯅꯃꯛ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ, ꯚꯤꯗꯤꯑꯣꯁꯤꯒ ꯋꯥꯍꯩ ꯋꯥꯇꯥ ꯁꯣꯏꯈ꯭ꯔꯁꯨ, ꯌꯦꯡꯕꯤꯔꯤꯕ ꯏꯆꯤꯜ ꯏꯅꯥꯎ ꯃꯌꯥꯝ ꯄꯨꯝꯅꯃꯛꯅ ꯑꯁꯣꯏꯕ ꯌꯥꯎꯔꯒꯁꯨ ꯉꯥꯛꯄꯤꯌꯨ ꯍꯥꯏꯅ ꯃꯌꯥꯝ ꯄꯨꯝꯅꯃꯛꯀꯤ ꯃꯐꯝꯗ ꯄꯥꯔꯤ ꯏꯃꯣꯝ ꯆꯦꯅꯦꯜꯅ ꯏꯀꯣꯛ ꯅꯣꯟꯖꯔꯤ꯫ ꯉꯁꯤꯒꯤꯗꯤ ꯂꯣꯏꯁꯤꯟꯖꯔꯒꯦ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ꯫